ꯑꯗꯨꯃꯥꯏꯅ ꯇꯧꯕꯗ ꯕꯥꯠꯔꯨꯝꯗꯒꯤ ꯅꯣꯡꯃꯃꯨꯛ ꯇꯨꯁꯤꯜꯂꯦ, ꯇꯥꯔꯦ, ꯂꯥꯎꯔ ꯀꯞꯄꯦ꯫ ꯑꯩꯅ ꯅꯛꯄꯅꯤꯅ ꯑꯩꯅ ꯄꯥꯏꯁꯤꯟꯕ ꯀꯥꯟꯗ ꯏꯃꯥꯅ ꯑꯗꯨꯃꯥꯏꯅ ꯇꯥꯔꯒ ꯀꯞꯄ ꯎꯕꯗꯣ, ꯑꯗꯨ ꯅꯨꯃꯤꯠꯇꯣ ꯑꯩ ꯊꯃꯣꯏ ꯌꯥꯝ ꯅꯨꯡꯉꯥꯏꯇꯦꯕꯀꯣ꯫ ꯁꯤ ꯚꯤꯗꯤꯑꯣꯁꯦ, ꯑꯩꯒꯤ ꯚꯤꯗꯤꯑꯣꯁꯦ ꯑꯩ ꯁꯝꯅ ꯍꯥꯏꯔꯕꯗꯅꯦ, ꯑꯩꯒꯤ ꯌꯨꯇ꯭ꯌꯨꯕ, ꯑꯩꯒꯤ ꯈ꯭ꯋꯥꯏ ꯃꯦꯟ, ꯑꯩ ꯈ꯭ꯋꯥꯏ ꯕꯦꯁ ꯁꯕꯁꯀ꯭ꯔꯥꯏꯕꯔꯁꯦ ꯀꯅꯥꯅꯣ ꯍꯥꯏꯕꯗ ꯑꯩꯒꯤ ꯌꯨꯝꯒꯤ ꯃꯃꯥꯅꯦꯕ꯫ ꯑꯩ ꯚꯤꯗꯤꯑꯣ ꯍꯥꯞꯈꯤꯕꯒ ꯃꯥ ꯑꯗꯨꯝ ꯁꯣꯝꯗ ꯌꯦꯡꯉꯅꯤ, ꯑꯩ ꯇꯥ ꯂꯩꯗꯣꯏꯅꯦꯕ꯫ ꯑꯗꯨꯅ ꯃꯃꯥꯗꯨ ꯇꯥꯀꯥꯟꯗ ꯑꯗꯨꯝ ꯅꯨꯡꯉꯥꯏꯔꯣꯏꯗꯣꯏꯅꯦꯕ꯫ ꯃꯔꯝꯗꯤ ꯃꯃꯥꯁꯦ ꯇꯥꯔꯒꯅꯦ ꯑꯩꯅ ꯍꯥꯏꯗꯤ ꯊꯥꯡꯒꯠꯄ ꯐꯥꯎ ꯉꯝꯗꯕꯁꯦ, ꯁꯤꯃꯨꯛ ꯊꯃꯣꯏꯗꯀꯣ, ꯑꯗꯨꯗꯅꯦꯕ ꯃꯌꯥꯝ ꯑꯩꯒꯤ ꯈꯣꯡꯗꯣ ꯅꯤꯡꯁꯤꯡꯉꯛꯄꯗ ꯊꯃꯣꯏꯒ ꯄꯣꯛꯈꯥꯏꯒꯦ ꯇꯧꯔꯤꯁꯦ꯫ ꯍꯤꯡꯉꯤꯗꯤ ꯍꯤꯡꯉꯤ, ꯊꯧꯅꯥꯗꯤ ꯐꯩ, ꯑꯗꯨꯒ ꯑꯩ ꯃꯤꯠ ꯃꯃꯥꯡꯗ ꯏꯃꯥꯅ ꯁꯨꯃꯥꯏꯅ ꯇꯨꯁꯤꯜꯂꯒ ꯇꯥꯕꯗ ꯀꯞꯄꯒ ꯑꯩꯅ ꯊꯥꯡꯒꯠꯄ ꯉꯝꯗꯕꯁꯦ, ꯑꯁ, ꯑꯗꯨ ꯃꯇꯥꯡꯗꯨꯗꯤ ꯈꯨꯗꯨꯝꯒ ꯆꯤꯛꯑꯒ ꯌꯥꯝ ꯅꯨꯡꯉꯥꯏꯇꯕ, ꯌꯥꯝ, ꯍꯥꯏꯗꯤ ꯕꯕꯥꯅꯗꯤ ꯑꯩꯉꯣꯟꯗ ꯄꯥꯈꯣꯟꯁꯦ ꯁꯤꯍꯟꯅꯤꯡꯗꯦꯕ, "ꯅꯪ ꯑꯗꯨꯝ ꯀꯩꯒꯤ ꯀꯨꯝꯍꯩꯅꯣ ꯍꯥꯏꯔ ꯂꯣꯏꯔꯦ" ꯍꯥꯏꯅ꯫ ꯑꯗꯣ ꯑꯩꯅꯗꯤ ꯌꯥꯝ ꯍꯥꯏꯖꯅꯤꯡꯗꯦꯕ, ꯑꯍꯟ ꯑꯣꯏꯔꯒ ꯑꯩꯅ ꯑꯗꯨꯝ ꯄꯥꯈꯣꯟ ꯁꯤ ꯂꯩꯕꯗꯣ, ꯑꯩ ꯃꯤꯉꯣꯟꯗ ꯄꯥꯈꯣꯟ ꯌꯥꯝ ꯁꯤꯕꯗꯣ ꯌꯥꯝ ꯇꯜꯂꯦ, ꯌꯥꯝ ꯅꯨꯡꯉꯥꯏꯇꯦꯕꯀꯣ꯫ ꯑꯗꯨꯅ ꯇꯁꯦꯡꯅ ꯍꯥꯏꯔꯕꯗ ꯑꯩꯗꯤ ꯄꯨꯔꯥ ꯂꯛꯀꯤꯅꯤ ꯍꯥꯏꯇꯥꯔꯦ, ꯑꯩꯒꯤ ꯃꯃꯥ ꯕꯕꯥ ꯁꯨꯃꯥꯏꯅ ꯐꯪꯕꯁꯦ꯫ ꯕꯕꯥꯅ ꯁꯨꯃꯥꯏꯅ ꯑꯍꯟ ꯑꯣꯏꯔꯁꯨ ꯑꯩꯉꯣꯟꯗ ꯍꯥꯏꯍꯟꯗꯕ, ꯑꯩ ꯍꯥꯏꯗꯕꯗ ꯌꯥꯗꯕ, ꯑꯗꯨꯅ ꯑꯩꯁꯨ ꯀꯣꯏꯍꯟꯗꯕꯤꯗ ꯑꯩꯉꯣꯟꯗ ꯍꯥꯏꯔꯒ ꯕꯕꯥꯅ ꯑꯩꯒꯤꯗꯃꯛꯇ ꯄꯪꯄꯤꯗ ꯄꯤꯁꯤꯜꯂꯛꯄ ꯄꯨꯔꯛꯄ ꯐꯃꯨꯡꯗꯒꯤꯅꯦ ꯑꯩ ꯅꯣꯡꯃꯗ ꯁꯨꯡꯂꯦꯡ ꯂꯦꯡꯗꯁꯨ ꯂꯦꯡꯍꯟꯗꯦ꯫ ꯑꯁꯨꯛꯀꯤ ꯃꯇꯤꯛ ꯃꯆꯥ ꯍꯥꯏꯁꯦ ꯃꯄꯥ ꯃꯃꯥꯅ ꯅꯨꯡꯁꯤꯔꯁꯦꯀꯣ꯫ ꯑꯗꯨꯒ ꯃꯃꯥꯁꯦ ꯃꯈꯣꯡꯗꯣ ꯍꯧꯖꯤꯛ ꯈꯤꯇꯪ ꯌꯩꯁꯤꯟꯈꯤꯕꯩ ꯅꯤꯡꯗ ꯅꯥꯔꯦ꯫ ꯑꯗꯨꯒ ꯈꯨꯠꯇꯨꯁꯨ ꯃꯃꯥꯒꯤꯗꯤ ꯁꯤ ꯁꯣꯜꯖꯔꯁꯦ ꯅꯥꯟꯊꯣꯛꯃꯜꯂꯦ, ꯅꯥꯟꯊꯣꯛꯃꯜꯂꯦ, ꯅꯥꯟꯊꯣꯛꯃꯜꯂꯦ ꯍꯥꯏꯅ ꯗꯣꯛꯇꯔꯗ ꯍꯦꯛꯇ ꯄꯨꯅꯤ ꯑꯩꯈꯣꯏꯅ ꯍꯥꯟꯅ꯫ ꯑꯗꯨꯒ ꯌꯥꯝ ꯅꯨꯡꯉꯥꯏꯇꯕꯒ ꯌꯥꯎꯋꯦ, ꯍꯥꯏꯗꯤ ꯏꯃꯥꯟꯅꯕꯁꯤꯡꯅ ꯆꯠꯄ ꯎꯔꯛꯄ ꯀꯥꯟꯗ꯫ ꯑꯗꯨꯒ ꯑꯩ ꯍꯥꯏꯗꯤ ꯈꯪꯗꯦ, ꯑꯩꯅ ꯐꯠ ꯂꯥꯎꯅ ꯃꯣꯏꯗꯧꯅ ꯊꯣꯛꯄ ꯉꯝꯗꯕ, ꯑꯗꯨꯒ ꯍꯧꯖꯤꯛꯅ ꯑꯃꯨꯛ ꯎꯞꯊꯣꯛ ꯎꯞꯁꯤꯟ ꯑꯗꯨ ꯑꯗꯥ, ꯑꯁ ꯈꯪꯗꯦꯗ꯫ ꯑꯩ ꯑꯗꯨꯅ ꯑꯅꯝꯕ ꯁꯨꯃꯥꯏꯅ ꯂꯩꯕꯅ ꯅꯨꯡꯉꯥꯏꯅꯅꯦ, ꯑꯩ ꯁꯨꯃꯥꯏꯅ ꯑꯅꯝꯕ ꯂꯩꯕꯅꯦ꯫ ꯑꯗꯨꯅ ꯑꯩ ꯃꯅꯤꯄꯨꯔ ꯆꯠꯄ ꯀꯥꯟꯗꯁꯨ ꯌꯥꯝ ꯀꯝꯐꯣꯔꯠ ꯑꯣꯏꯔꯒꯗꯤ ꯑꯩ ꯎꯞꯇꯅꯈꯩ ꯊꯣꯛꯄ ꯀꯣꯡꯒꯥꯏ ꯌꯥꯎꯕꯅꯦ꯫ ꯑꯩꯒꯤ ꯅꯨꯡꯁꯤꯔꯕ ꯁꯕꯁꯀ꯭ꯔꯥꯏꯕꯔ ꯃꯌꯥꯝ ꯊꯦꯡꯅꯕ ꯌꯥꯎꯔꯒꯗꯤ ꯎꯕꯅꯦ꯫ ꯑꯩ ꯈꯜꯂꯤꯀꯣ, ꯑꯩꯅ ꯉꯁꯤ ꯐꯪꯉꯤꯕ ꯎꯟꯁꯥꯁꯦ, ꯑꯩꯅ ꯐꯪꯉꯤꯕ ꯉꯁꯤꯒꯤ ꯐꯤꯕꯝꯁꯦ, ꯁꯤ ꯀꯩꯁꯨ ꯁꯨꯃꯥꯏꯅ ꯂꯩꯔꯛꯇꯣꯏ ꯅꯠꯇꯦꯀꯣ꯫ ꯅꯣꯡꯃ ꯏꯃꯤꯠ ꯃꯃꯥꯡꯁꯤꯒ ꯄꯛ ꯈꯨꯏꯖꯤꯜꯂꯒ ꯑꯍꯟ ꯑꯣꯏꯔꯛꯏꯕꯗꯧꯅ ꯑꯣꯏꯗꯣꯏꯅꯤ꯫ ꯑꯗꯨꯒ ꯂꯣꯏꯅꯃꯛ ꯑꯩꯈꯣꯏꯁꯦ ꯃꯩ ꯊꯥꯔꯒ ꯆꯠꯈꯤꯗꯣꯏꯅꯤꯀꯣ, ꯊꯋꯥꯏꯁꯦ ꯊꯥꯗꯣꯛ꯫ ꯑꯗꯨꯅ ꯍꯤꯡꯉꯤꯕ ꯍꯧꯖꯤꯛ ꯍꯧꯖꯤꯛꯀꯤ ꯅꯍꯥ ꯑꯣꯏꯕ ꯈꯪꯗꯦ, ꯏꯃꯥꯁꯤꯡ ꯈꯪꯗꯦ, ꯑꯉꯥꯡꯁꯤꯡ ꯈꯪꯗꯦ, ꯅꯣꯏ ꯅꯣꯏꯒꯤ ꯍꯛꯆꯥꯡꯗꯣ ꯁꯤꯁꯦ ꯐꯪꯉꯤꯁꯦ ꯏꯁꯥꯅ ꯏꯁꯥꯕꯨ ꯍꯥꯟꯅꯀꯣ, ꯑꯩ ꯁꯤ ꯐꯪꯉꯤꯁꯦ, ꯑꯩ ꯇꯁꯦꯡꯅ ꯍꯥꯏꯀꯥꯟꯗꯅꯦ, ꯑꯩ ꯍꯤꯡꯍꯧꯔꯦꯗꯅ, ꯅꯣꯏꯗꯤ, ꯅꯪꯗꯤ ꯀꯔꯤꯝꯇ ꯁꯣꯛꯍꯧꯗ꯭ꯔꯦꯀꯣ ꯍꯥꯏꯅ, ꯅꯣꯏꯁꯦ ꯅꯣꯡꯃ ꯊꯥꯗꯣꯛꯀꯅꯤ ꯈꯟꯕꯗ ꯅꯨꯡꯉꯥꯏꯇꯦ ꯍꯥꯏꯔꯒꯅ ꯑꯩꯅꯦ ꯅꯨꯡꯁꯤꯅ ꯆꯨꯞꯆꯩ ꯏꯁꯥꯅ ꯏꯁꯥꯕꯨ꯫ ꯑꯩꯁꯦ ꯌꯥꯝꯅ ꯏꯝꯄꯣꯔꯇꯦꯟꯅꯦꯀꯣ, ꯍꯤꯡꯍꯧꯕꯒꯤ ꯚꯦꯂꯨ ꯐꯪꯕ ꯍꯥꯏꯗꯣ꯫ ꯑꯍꯥꯟꯕꯃꯛꯇꯗ ꯌꯥꯏꯄꯨꯠ ꯏꯅꯥꯎꯒꯤ ꯆꯦꯅꯦꯜꯕꯨ ꯌꯦꯡꯕꯤꯔꯤꯕ ꯃꯌꯥꯝ ꯄꯨꯝꯅꯃꯛꯄꯨ ꯌꯥꯏꯄꯨꯠ ꯏꯅꯥꯎꯅ ꯇꯔꯥꯝꯅ ꯑꯣꯛꯆꯔꯤ꯫ ꯃꯌꯥꯝ, ꯉꯁꯤꯗꯤ ꯑꯩ ꯏꯁꯥꯒꯤ ꯃꯊꯛꯇ ꯇꯣꯄꯤꯛꯅꯦ꯫ ꯑꯩꯁꯦ ꯃꯤꯅ ꯊꯧꯅꯥ ꯌꯥꯝ ꯐꯩ, ꯅꯨꯄꯥꯗ ꯅꯨꯄꯥꯅꯤ, ꯃꯃꯥꯡ ꯊꯥꯔ ꯆꯠꯂꯤ, ꯑꯗꯨꯒ ꯃꯌꯥꯝꯒꯤ ꯀꯩꯅꯣ ꯑꯣꯏ, ꯍꯥꯏꯗꯤ ꯋꯥꯈꯜ ꯅꯨꯡꯉꯥꯏꯇꯅ ꯂꯩꯕꯁꯤꯡꯒꯤꯗꯃꯛꯇ ꯊꯧꯅꯥ ꯑꯣꯏꯌꯦꯅ ꯑꯩ ꯏꯆꯤꯟ ꯏꯅꯥꯎ ꯃꯌꯥꯝ ꯑꯃꯅ ꯍꯥꯏ꯫ ꯑꯗꯨꯒ ꯈꯪꯁꯨ ꯈꯪꯉꯦ, ꯇꯥꯕꯗꯁꯨ ꯅꯨꯡꯉꯥꯏꯀꯣ꯫ ꯑꯗꯨꯕꯨ ꯑꯩꯁꯦ ꯉꯔꯥꯡꯁꯦ ꯑꯗꯨꯝ, ꯍꯥꯏꯗꯤ, ꯅꯨꯡꯇꯤ ꯃꯔꯛ ꯃꯔꯛꯇꯕꯨꯗꯤ ꯑꯗꯨꯝ ꯅꯤꯡꯁꯤꯡꯉꯦꯕꯀꯣ, ꯑꯩꯒꯤ ꯍꯥꯟꯅꯒꯤ ꯄꯨꯟꯁꯤ ꯃꯍꯤꯡꯁꯦ ꯃꯌꯥꯝ꯫ ꯑꯩꯅ ꯀꯣꯏꯔꯛꯄ, ꯆꯠꯂꯛꯄ, ꯋꯥꯈꯜ ꯅꯨꯡꯉꯥꯏꯕ, ꯈꯣꯡ ꯑꯅꯤ ꯌꯥꯎꯔꯤꯀꯥꯟꯒꯤ ꯃꯍꯥꯎꯗꯣ ꯍꯥꯏ ꯂꯧꯊꯣꯛꯈ꯭ꯔꯕꯅꯤꯅ, ꯑꯗꯨꯅ ꯑꯩꯅ ꯂꯈꯥ ꯀꯥꯎꯔꯒꯦꯅ ꯈꯜꯂꯁꯨ, ꯅꯣꯡ ꯐꯥꯗꯣꯛ ꯃꯪꯗ ꯈꯪꯗꯦ ꯑꯗꯨꯝ ꯎꯔꯛꯄ ꯀꯥꯟꯗ ꯄꯨꯛꯅꯤꯡꯁꯦ ꯍꯥꯏꯗꯤ ꯌꯥꯝ ꯅꯨꯡꯁꯤꯔꯛꯄ ꯌꯥꯎꯕꯀꯣ꯫ ꯑꯗꯨꯅ ꯉꯔꯥꯡꯁꯦ ꯑꯩꯅ ꯔꯤꯜꯁ ꯑꯃ ꯍꯥꯞꯄꯅꯦ ꯃꯌꯥꯝ꯫ ꯑꯗꯨ ꯌꯨꯇ꯭ꯌꯨꯕꯇꯁꯨ ꯍꯥꯞꯄꯦ, ꯋꯥꯆꯞꯇꯁꯨ ꯍꯥꯞꯄꯦ, ꯏꯟꯁꯇꯥꯒ꯭ꯔꯥꯝꯗꯁꯨ ꯍꯥꯞꯄꯦ, ꯑꯩ ꯁꯣꯁꯦꯜ ꯄ꯭ꯂꯦꯠꯐꯣꯝ ꯂꯩꯕꯈꯩꯗ, ꯐꯦꯁꯕꯨꯛꯇꯁꯨ ꯍꯥꯞꯄꯦꯀꯣ꯫ ꯑꯗꯨꯗ ꯃꯌꯥꯝꯅ ꯌꯥꯝ ꯅꯨꯡꯁꯤꯅ ꯀꯣꯃꯦꯟ ꯇꯧꯔꯒ, "ꯏꯆꯥ, ꯑꯗꯨꯃꯥꯏꯅ ꯄꯨꯛꯅꯤꯡ ꯁꯣꯟꯊꯒꯅꯨ, ꯀꯥꯎꯕꯅ ꯐꯕꯅꯦ", ꯍꯥꯏꯗꯤ ꯍꯧꯈꯤꯕꯗꯤ ꯍꯧꯈ꯭ꯔꯦꯀꯣ꯫ ꯑꯗꯨꯒ ꯏꯆꯤꯜ ꯏꯅꯥꯎꯁꯤꯡꯅꯁꯨ "ꯏꯌꯥꯝꯕ, ꯏꯅꯥꯎ, ꯑꯗꯨꯃꯥꯏꯅ ꯄꯨꯛꯅꯤꯡ ꯁꯣꯟꯊꯒꯅꯨ" ꯍꯥꯏꯅ ꯑꯗꯨꯃꯥꯏꯅ ꯑꯩꯉꯣꯟꯗ ꯍꯥꯏꯔꯛꯑꯦ꯫ ꯑꯗꯨꯒ ꯏꯆꯟꯁꯤꯡꯅꯁꯨ "ꯏꯕꯨꯡ, ꯑꯗꯨꯃꯥꯏꯅ ꯀꯥꯎꯊꯣꯛꯄ ꯇꯝꯁꯤ" ꯍꯥꯏ꯫ Thank you so much, ꯑꯩꯉꯣꯟꯗ ꯑꯗꯨꯃꯥꯏꯅ ꯅꯨꯡꯁꯤꯕꯤꯗꯨꯅ ꯃꯌꯥꯝꯅ ꯑꯩꯉꯣꯟꯗ ꯃꯃꯥꯡ ꯊꯥꯒꯠꯅꯕ, ꯍꯥꯏꯗꯤ ꯀꯥꯎꯊꯣꯛꯑꯒ ꯑꯗꯨꯁꯤꯡꯗꯣ ꯍꯧꯈꯤꯕꯗꯣ ꯍꯧꯈ꯭ꯔꯦ, ꯁꯤ ꯄꯨꯟꯁꯤ ꯃꯍꯤꯡꯁꯦ ꯁꯤꯗꯩꯁꯤꯒ ꯃꯃꯥꯡ ꯊꯥꯔꯣ ꯍꯥꯏꯗꯣ ꯌꯥꯝ ꯅꯨꯡꯉꯥꯏ ꯇꯥꯕꯗ꯫ ꯑꯗꯨ ꯑꯩꯅ ꯍꯥꯏꯖꯒꯗꯕꯗꯤ, ꯉꯁꯤꯗꯤ ꯑꯩꯕꯨ ꯅꯨꯡꯁꯤꯔꯒ ꯑꯩꯒꯤ ꯐꯦꯃꯤꯂꯤꯒ ꯋꯥꯔꯤ ꯁꯥꯟꯅꯕꯒꯨꯝꯕꯅꯤꯀꯣ꯫ ꯑꯩꯁꯨ ꯍꯥꯟꯅꯒꯤ ꯄꯨꯟꯁꯤꯒ ꯍꯧꯖꯤꯛꯀꯤ ꯄꯨꯟꯁꯤꯁꯦ ꯅꯣꯏ ꯃꯌꯥꯝ ꯐꯪꯕꯁꯦ ꯅꯨꯡꯉꯥꯏꯕꯀꯣ, ꯅꯨꯡꯁꯤ, ꯍꯔꯥꯎꯋꯦꯀꯣ꯫ ꯑꯗꯨꯕꯨꯅꯦ, ꯄꯦꯜꯂꯛꯇꯕ, ꯑꯗꯨꯒꯅꯦ, ꯑꯩꯁꯦ, ꯍꯥꯏꯗꯤ, ꯄꯨꯛꯅꯤꯡ ꯑꯩꯅ ꯀꯜꯂꯦ ꯍꯥꯏꯕꯗ ꯀꯌꯥꯝꯅ ꯀꯟꯗꯣꯏꯁꯦ, ꯊꯧꯅꯥ ꯂꯩꯗꯣꯏꯁꯦ꯫ ꯑꯗꯨꯒ ꯅꯨꯡꯒꯤ ꯊꯃꯣꯏꯃꯛꯇꯤ ꯄꯥꯟꯕ ꯅꯠꯇꯦ, ꯅꯠꯇ꯭ꯔꯥꯅꯦꯀꯣ? ꯔꯣꯕꯣꯠꯁꯨ ꯅꯠꯇꯦ, ꯑꯩꯗꯤ ꯃꯦꯁꯤꯟꯁꯨ ꯅꯠꯇꯦ, ꯃꯤꯅꯤꯅꯀꯣ꯫ ꯂꯩꯁꯤꯜꯂꯒ ꯑꯃꯨꯛ ꯅꯤꯡꯁꯤꯡꯉꯛꯄ ꯀꯥꯟꯗꯗꯤꯅꯦ, ꯊꯋꯥꯏꯁꯦ ꯄꯣꯛꯈꯥꯏꯒꯦ ꯇꯧꯋꯤ ꯃꯌꯥꯝ꯫ ꯌꯥꯝ ꯅꯨꯡꯉꯥꯏꯇꯦ꯫ ꯃꯔꯝꯗꯤ ꯑꯩꯅ ꯍꯥꯟꯅ ꯆꯠꯅꯤꯡꯉ ꯆꯠ, ꯑꯁ꯭ꯋꯥꯏꯐꯥꯎ ꯊꯣꯛꯀꯦ, ꯑꯗ꯭ꯋꯥꯏꯐꯥꯎ ꯊꯣꯛꯀꯦ, ꯕꯥꯏꯛ ꯊꯧꯔ ꯊꯣꯛꯀꯦꯔꯥ, ꯑꯗꯨ ꯇꯧꯒꯦꯔꯥ, ꯍꯧꯖꯤꯛꯇꯤ ꯑꯗꯨꯒꯤ ꯀꯣꯟꯐꯤꯗꯦꯟꯗꯣ ꯄꯨꯔꯥ ꯂꯣꯅꯦ꯫ ꯑꯗꯨꯒ ꯑꯩꯁꯦ ꯍꯤꯡꯗꯤ ꯍꯤꯡꯍꯧꯔꯦ, ꯑꯗꯨꯒ ꯑꯩꯒꯤ ꯄꯨꯟꯁꯤ ꯂꯝꯕꯤꯁꯤꯒ ꯂꯩꯔꯤꯕ ꯁꯦꯟꯒꯤ ꯀꯩꯅꯣꯁꯤꯡꯁꯦ, ꯍꯥꯏꯗꯤ ꯁꯦꯟ ꯆꯠꯅꯕ ꯂꯝꯕꯤꯁꯤꯡꯁꯦ, ꯃꯁꯤꯒꯤ ꯈꯜꯂꯨꯕꯗ ꯑꯃꯨꯛ ꯒ꯭ꯌꯥꯟꯁꯦ ꯃꯝꯃꯦꯕꯀꯣ꯫ ꯁꯝꯅ ꯍꯥꯏꯔꯕꯗ ꯑꯩꯒꯤ ꯍꯧꯖꯤꯛ ꯑꯦꯛꯁꯤꯗꯦꯟꯗ ꯌꯥꯁꯦ ꯇꯦꯛꯑꯦ, ꯑꯃꯅ ꯌꯥꯟꯊꯔꯦ, ꯃꯌꯥꯝ ꯈꯪꯈ꯭ꯔꯦꯀꯣ ꯍꯥꯟꯅꯒꯤ ꯋꯥꯔꯤꯗ꯫ ꯑꯗꯨꯗꯒꯤꯗꯨꯒ ꯌꯥꯁꯦ ꯑꯃꯈꯛꯇ ꯁꯨꯃꯥꯏꯅ ꯍꯥꯞꯄꯦ, ꯑꯗꯨꯅ ꯄꯨꯟꯅ ꯍꯥꯞꯄꯦ꯫ ꯑꯗꯣ ꯄꯨꯟꯅ ꯍꯥꯞꯄꯗ ꯃꯇꯥꯏꯒꯤ ꯌꯥꯁꯦ ꯄꯤꯛꯍꯜꯂꯒ ꯃꯥꯕꯨ ꯀꯣꯚꯔ ꯑꯣꯏꯅ, ꯁꯞꯄꯣꯔꯠ ꯑꯣꯏꯅ ꯍꯥꯞꯄꯅꯦꯕꯀꯣ꯫ ꯑꯗꯣ ꯁꯤ ꯌꯥꯁꯦ ꯍꯥꯏꯗꯤ ꯁꯞꯄꯣꯔꯠ ꯑꯣꯏꯅꯕ ꯍꯥꯞꯄꯅꯤꯅ ꯌꯥꯃꯛꯇꯤ ꯅꯠꯇꯕꯅꯤꯅ ꯀꯦꯜꯂꯛꯑꯦ꯫ ꯀꯦꯜꯂꯛꯑꯀꯥꯟꯗ ꯌꯦꯡꯕ ꯀꯥꯟꯗ ꯌꯣꯠ ꯊꯛꯄ ꯇꯧꯅ ꯌꯥꯝ ꯅꯨꯡꯉꯥꯏꯇꯦꯀꯣ꯫ ꯑꯗꯨꯒ ꯑꯁꯤ ꯑꯃꯨꯛ ꯍꯪꯀꯥꯟꯗꯗꯤ ꯁꯤ ꯄꯨꯟꯅ ꯑꯃꯨꯛ ꯁꯤꯟ ꯇꯥꯅꯤ ꯍꯥꯏꯔꯦꯀꯣ꯫ ꯑꯗꯨꯁꯨ ꯁꯦꯟ꯫ ꯑꯗꯨ ꯁꯔꯨꯛꯄꯨꯗꯤ ꯁꯨꯃꯥꯏꯅ ꯂꯩꯖꯔꯁꯅꯨ ꯍꯥꯏꯅ ꯑꯩꯅ ꯈꯜꯂꯦ, ꯃꯤꯅ ꯀꯩ ꯈꯟꯅꯤꯡꯕ ꯈꯟꯖꯁꯅꯨ ꯍꯥꯏꯅ꯫ ꯑꯩꯒꯤ ꯂꯥꯏꯐ ꯁ꯭ꯇꯥꯏꯜꯁꯦ ꯑꯗꯨꯝ ꯌꯦꯡꯕꯤꯌꯨꯕꯀꯣ ꯃꯌꯥꯝ꯫ ꯑꯗꯨꯒ ꯈꯣꯡꯁꯦ ꯍꯟꯗꯛ ꯃꯅꯤꯄꯨꯔ ꯆꯠꯂꯨꯕꯗꯣ ꯑꯩꯒꯤ ꯐꯩꯒꯟꯁꯦ ꯈꯔ ꯀ꯭ꯔꯦꯛ ꯆꯠꯂꯦꯀꯣ꯫ ꯀ꯭ꯔꯦꯛ ꯆꯠꯂꯦ ꯑꯩꯒꯤ ꯎꯞꯁꯤꯟꯕꯩ ꯃꯄꯥꯗꯣ꯫ ꯑꯗꯨ ꯀ꯭ꯔꯦꯛ ꯆꯠꯂꯤꯁꯦ ꯃꯁꯤ ꯑꯩꯅ ꯍꯧꯖꯤꯛꯀꯤ ꯁꯦꯟꯇꯔꯒꯤ ꯂꯩꯕ ꯅꯔꯦꯁꯀ ꯇꯥꯟꯅꯔꯒ ꯃꯣꯏꯗꯒꯤ ꯈꯔ ꯇꯝꯃꯦꯕꯀꯣ, ꯑꯩꯈꯣꯏꯒꯤ ꯑꯉꯧꯕ ꯑꯩꯈꯣꯏꯒꯤ ꯇꯦꯞ ꯇꯧꯅ ꯇꯧꯕꯗꯣ, ꯑꯗꯨ ꯐꯥꯖꯤꯜꯂꯒ ꯅꯣꯡ ꯅꯤꯅꯤ ꯎꯞꯄ ꯌꯥꯅꯕ ꯍꯥꯏꯅ ꯑꯩꯅ ꯑꯗꯨ ꯁꯦꯝꯖꯔꯦ꯫ ꯑꯗꯨꯃꯥꯏꯅ ꯇꯧꯅ ꯎꯞꯄꯦꯕꯀꯣ꯫ ꯑꯗꯨꯒ ꯃꯌꯥꯝꯁꯨ ꯈꯪꯕꯤꯔꯤꯗꯨꯅꯦꯕꯀꯣ, ꯑꯩꯅ ꯃꯅꯤꯄꯨꯔ ꯂꯥꯛꯄꯒꯤ ꯃꯇꯥꯡ, ꯑꯗꯨꯒ ꯑꯥꯗ ꯂꯩꯔꯤꯀꯥꯟꯒꯤ ꯑꯩꯒꯤ ꯋꯦꯠ, ꯍꯥꯏꯗꯤ ꯈꯤꯇꯪꯇ ꯑꯣꯏꯔꯁꯨ ꯃꯌꯦꯡ ꯏꯁꯥꯅ ꯑꯗꯨꯝ ꯇꯥꯕꯒꯨꯝ ꯇꯧꯋꯦ꯫ ꯃꯔꯝꯗꯤ ꯁꯤꯗ ꯂꯥꯛꯄꯗꯒꯤ ꯍꯛꯆꯥꯡ ꯁꯥꯖꯦꯜ ꯇꯧꯕꯅꯤ ꯈꯪꯗꯦ, ꯆꯥꯕ ꯊꯛꯄ ꯌꯦꯡꯕꯅꯤ ꯈꯪꯗꯦ, ꯈꯔ ꯑꯩꯁꯦ ꯅꯣꯏꯃꯟꯈꯔꯦ, ꯌꯥꯝꯅ ꯐꯤꯕꯝ ꯇꯥꯗ꯭ꯔꯦꯅ꯫ ꯑꯗꯨꯅ ꯑꯩ ꯏꯁꯥꯅ ꯏꯁꯥꯁꯦ ꯆꯦꯛꯁꯤꯟꯖꯔꯒ ꯈꯤꯇꯪ ꯃꯤ ꯃꯥꯟꯅꯕ ꯍꯥꯏꯅ ꯑꯗꯨꯃꯥꯏꯅ ꯇꯧꯅ ꯍꯣꯠꯅꯔꯦꯀꯣ꯫ ꯍꯣꯠꯅꯕꯗ ꯑꯃꯨꯛ ꯀꯩꯗꯧꯋꯤ, ꯑꯩ ꯍꯛꯆꯥꯡꯁꯦ ꯈꯔ ꯃꯌꯦꯡ ꯇꯥꯔꯛꯑꯕꯅꯤꯅ ꯑꯩꯒꯤ ꯐꯩꯒꯟꯁꯤꯁꯨ ꯃꯌꯦꯡ ꯇꯥꯊꯣꯛꯈ꯭ꯔꯦ꯫ ꯑꯗꯨꯗꯨꯅ ꯍꯧꯖꯤꯛꯁꯦ ꯑꯩ ꯈꯣꯡ ꯎꯞꯄ ꯆꯠꯄ ꯁꯨꯡꯅꯨꯡ ꯅꯨꯡꯉꯥꯏꯇ꯭ꯔꯦ, ꯀꯣꯝꯈ꯭ꯔꯦ ꯍꯥꯏꯇꯥꯔꯦ꯫ ꯀꯣꯝꯕ ꯍꯥꯏꯁꯦ ꯑꯩꯒꯤ ꯈꯣꯡꯒꯤ ꯁꯔꯨꯁꯦ, ꯁꯤꯗꯩꯁꯤꯒ ꯈꯣꯡꯒꯤ ꯁꯔꯨꯁꯦ ꯁꯨꯃꯥꯏꯅ ꯊꯣꯛꯑ ꯂꯩꯕ꯫ ꯑꯗꯣ ꯑꯩꯅ ꯑꯗꯨꯝ ꯍꯥꯏꯖꯈꯤꯕ ꯑꯃ ꯂꯩꯀꯣ ꯃꯌꯥꯝ, ꯑꯩ ꯌꯧꯁꯨ ꯌꯧꯔꯛꯇꯣꯔꯦ, ꯌꯥꯝ ꯊꯨꯅ ꯎꯕ ꯐꯪꯉꯅꯤ꯫ 93,000 ꯌꯧꯔꯦ꯫ ꯑꯩꯒꯤ 100ꯈꯛ ꯁꯕꯁꯀ꯭ꯔꯥꯏꯕꯔ ꯌꯧꯕ ꯀꯥꯟꯗ ꯑꯩꯒꯤ ꯐꯦꯃꯤꯂꯤꯁꯦ ꯆꯥꯎꯔꯦ ꯍꯥꯏꯔꯒꯀꯣ, ꯑꯩꯅ ꯑꯗꯨꯝ ꯄꯨꯛꯅꯤꯡꯗ ꯈꯟꯖꯈꯤꯕ ꯑꯃ ꯂꯩꯇ꯭ꯔꯅꯦ ꯃꯌꯥꯝ? ꯍꯥꯏꯗꯤ 100K ꯌꯧꯔꯀꯥꯟꯗ ꯑꯩꯒꯤ ꯀꯛꯈꯤꯕ ꯈꯣꯡ ꯑꯗꯨꯒ ꯍꯥꯏꯗꯤ ꯀꯌꯥꯝ ꯐꯥꯎ ꯁꯥꯡꯅ ꯃꯇꯣꯡꯁꯦ ꯂꯦꯝꯍꯧꯔꯤꯅꯣ, ꯑꯗꯨꯒ ꯀꯔꯤ ꯃꯑꯣꯡꯗ ꯐꯣꯠꯆꯤꯜꯂꯤ, ꯑꯗꯨꯒ ꯀꯔꯤ ꯐꯤꯕꯝꯗ ꯂꯩ ꯍꯥꯏꯕꯗꯣ ꯁꯣꯏꯗꯅ ꯌꯦꯡꯅꯤꯡꯉꯝꯒꯅꯤ꯫ ꯑꯗꯨ ꯄꯣꯠꯇꯣ ꯑꯩꯅ ꯑꯗꯨꯝ ꯈꯔ 100 ꯁꯨꯔꯒ ꯎꯠꯀꯦ ꯍꯥꯏꯅ ꯊꯝꯕꯅꯦꯕ꯫ ꯑꯗꯨꯅ ꯍꯧꯖꯤꯛꯀꯤ ꯐꯩꯒꯟꯗ ꯑꯩꯅ ꯎꯞꯄ ꯀꯥꯟꯗ ꯍꯧꯖꯤꯛꯇꯤ ꯀꯣꯝꯃꯕꯅꯤꯅ ꯁꯔꯨꯗꯨꯁꯨ ꯊꯦꯡꯉꯦ, ꯁꯔꯨ ꯊꯦꯡꯉꯕꯅꯤꯅ ꯅꯥꯔꯦ꯫ ꯑꯗꯨꯅ ꯑꯩꯒꯤ ꯄ꯭ꯔꯣꯕ꯭ꯂꯦꯝꯁꯦ ꯃꯌꯥꯝ, ꯑꯩ ꯌꯥꯝ ꯅꯣꯏꯈꯠꯂꯦ꯫ ꯈꯔ ꯍꯛꯆꯥꯡ ꯐꯕꯒ ꯑꯩꯒꯤ ꯐꯩꯒꯟꯗꯨꯁꯨ ꯆꯥꯎꯊꯣꯔꯛꯀꯅꯤ, ꯆꯤꯜꯂꯛꯀꯅꯤ꯫ ꯑꯗꯨꯒ ꯑꯩꯅ ꯈꯤꯇꯪ ꯍꯛꯆꯥꯡ ꯃꯌꯦꯡ ꯇꯥꯍꯜꯂꯒꯦ ꯈꯜꯂꯒ ꯍꯧꯖꯤꯛ ꯇꯦꯛ ꯇꯦꯛꯅ ꯆꯦꯈꯥꯏ ꯆꯦꯈꯥꯏꯅ ꯁꯤꯖꯤꯟꯅꯩꯁꯦ, ꯃꯁꯤ ꯍꯧꯖꯤꯛ ꯀꯩ ꯍꯥꯏꯇꯥꯔꯦ, ꯍꯧꯖꯤꯛ ꯃꯁꯤꯁꯨ ꯍꯧꯖꯤꯛ ꯀꯣꯝꯃꯕꯅꯤꯅ ꯑꯃꯨꯛ ꯌꯥꯗ꯭ꯔꯦ꯫ ꯑꯗꯨꯅ ꯑꯩ ꯁꯤ ꯐꯩꯒꯟ ꯁꯤ ꯑꯃꯨꯛꯀ ꯁꯦꯝꯕ ꯆꯠꯀꯗꯕꯅꯤ ꯀꯣ꯫ ꯑꯗꯨꯒꯤ ꯃꯊꯛꯇ ꯑꯩꯒꯤ ꯗꯁꯥꯁꯦ ꯌꯦꯡꯉꯨ ꯃꯌꯥꯝ, ꯍꯥꯟꯅꯁꯨ ꯃꯌꯥꯝ ꯍꯥꯏꯈ꯭ꯔꯦ, ꯑꯩꯅ ꯁꯤꯗ ꯂꯥꯛꯑ ꯃꯇꯨꯡꯗ ꯃꯃꯥꯁꯦ ꯈꯔ ꯆꯠꯄ ꯈꯣꯠꯄ ꯉꯝꯃꯦꯅ ꯅꯨꯡꯉꯥꯏꯔꯨꯔꯦ꯫ ꯑꯩꯅꯁꯨ ꯍꯥꯏꯀꯣ, "ꯃꯃꯥ ꯍꯧꯖꯤꯛꯇꯤ ꯇꯨꯗꯅꯕ ꯇꯧꯔꯁꯤꯀꯣ" ꯍꯥꯏꯅ꯫ ꯍꯥꯏꯅ ꯍꯥꯏꯅ ꯃꯥꯒꯤ ꯈꯣꯡ ꯌꯦꯠꯀꯤ ꯅꯥꯔꯚꯁꯦ ꯈꯤꯇꯪꯈꯛ ꯈꯣꯡꯗ ꯊꯥꯡꯕꯗ ꯈꯞꯄꯗꯧꯅ ꯇꯧꯋꯦꯕꯀꯣ꯫ ꯍꯥꯏꯕꯗꯤ ꯑꯣꯏꯒꯤꯗꯨꯗꯤ ꯁꯔꯨꯗꯣ ꯁꯤꯟꯈ꯭ꯔꯦꯗꯅ, ꯑꯗꯨꯒꯤꯕꯨꯗꯤ ꯈꯔ ꯅꯨꯡꯉꯥꯏꯔꯦ꯫ ꯑꯗꯨ ꯆꯤꯛꯑ ꯅꯥꯔꯁꯨ ꯑꯗꯨꯗꯤ ꯆꯠꯄ ꯉꯝꯃꯦꯗꯅꯀꯣ꯫ ꯑꯗꯨ ꯁꯣꯝꯒꯤꯁꯤꯅ ꯑꯗꯨꯃꯥꯏꯅ ꯇꯧꯕꯗ ꯕꯥꯠꯔꯨꯝꯗꯒꯤ ꯅꯣꯡꯃ ꯑꯃꯨꯛ ꯇꯨꯁꯤꯜꯂꯦ, ꯇꯥꯔꯦ, ꯂꯥꯎꯔ ꯀꯞꯄꯦ꯫ ꯑꯩꯅ ꯅꯛꯄꯅꯤꯅ ꯑꯩꯅ ꯄꯥꯏꯁꯤꯟꯕ ꯀꯥꯟꯗ ꯏꯃꯥꯅ ꯑꯗꯨꯃꯥꯏꯅ ꯇꯥꯔꯒ ꯀꯞꯄ ꯎꯕꯗꯣ, ꯑꯗꯨ ꯅꯨꯃꯤꯠꯇꯣ ꯑꯩ ꯊꯃꯣꯏ ꯌꯥꯝ ꯅꯨꯡꯉꯥꯏꯇꯦꯕꯀꯣ꯫ ꯁꯤ ꯚꯤꯗꯤꯑꯣꯁꯦ, ꯑꯩꯒꯤ ꯚꯤꯗꯤꯑꯣꯁꯦ ꯑꯩ ꯁꯝꯅ ꯍꯥꯏꯔꯕꯗꯅꯦ, ꯑꯩꯒꯤ ꯌꯨꯇ꯭ꯌꯨꯕ, ꯑꯩꯒꯤ ꯈ꯭ꯋꯥꯏ ꯃꯦꯟ, ꯑꯩ ꯈ꯭ꯋꯥꯏ ꯕꯦꯁ ꯁꯕꯁꯀ꯭ꯔꯥꯏꯕꯔꯁꯦ ꯀꯅꯥꯅꯣ ꯍꯥꯏꯕꯗ ꯑꯩꯒꯤ ꯌꯨꯝꯒꯤ ꯃꯃꯥꯅꯦꯕ꯫ ꯑꯩ ꯚꯤꯗꯤꯑꯣ ꯍꯥꯞꯈꯤꯕꯒ ꯃꯥ ꯑꯗꯨꯝ ꯁꯣꯝꯗ ꯌꯦꯡꯉꯅꯤ, ꯑꯩ ꯇꯥ ꯂꯩꯗꯣꯏꯅꯦꯕ꯫ ꯑꯗꯨꯅ ꯃꯃꯥꯗꯨ ꯇꯥꯀꯥꯟꯗ ꯑꯗꯨꯝ ꯅꯨꯡꯉꯥꯏꯔꯣꯏꯗꯣꯏꯅꯦꯕ꯫ ꯃꯔꯝꯗꯤ ꯃꯃꯥꯁꯦ ꯇꯥꯔꯒꯅꯦ, ꯑꯩꯅ ꯍꯥꯏꯗꯤ ꯊꯥꯡꯒꯠꯄ ꯐꯥꯎ ꯉꯝꯗꯕꯁꯦ, ꯁꯤꯃꯨꯛ ꯊꯃꯣꯏꯗꯀꯣ, ꯑꯗꯨꯗꯅꯦꯕ ꯃꯌꯥꯝ ꯑꯩꯒꯤ ꯈꯣꯡꯗꯣ ꯅꯤꯡꯁꯤꯡꯉꯛꯄꯗ ꯊꯃꯣꯏꯒ ꯄꯣꯛꯈꯥꯏꯒꯦ ꯇꯧꯔꯤꯁꯦ꯫ ꯍꯤꯡꯉꯤꯗꯤ ꯍꯤꯡꯉꯤ, ꯊꯧꯅꯥꯗꯤ ꯐꯩ ꯍꯥꯏꯗꯨ ꯍꯥꯏ꯫ ꯑꯗꯨꯒ ꯑꯩ ꯃꯤꯠ ꯃꯃꯥꯡꯗ ꯏꯃꯥꯅ ꯁꯨꯃꯥꯏꯅ ꯇꯨꯁꯤꯜꯂꯒ ꯇꯥꯕꯗ ꯀꯞꯄꯒ ꯑꯩꯅ ꯊꯥꯡꯒꯠꯄ ꯉꯝꯗꯕꯁꯦ, ꯑꯁ, ꯑꯗꯨ ꯃꯇꯥꯡꯗꯤ ꯈꯨꯗꯨꯝꯒ ꯆꯤꯛꯑꯒ ꯌꯥꯝ ꯅꯨꯡꯉꯥꯏꯇꯕ, ꯌꯥꯝ ꯊꯃꯣꯏ ꯁꯦꯒꯥꯏꯕ ꯍꯥꯏꯗꯣ ꯑꯣꯏ꯫ ꯀꯣꯟꯅ ꯗꯗꯥ ꯑꯩꯈꯣꯏ, ꯕꯕꯥ ꯑꯩꯈꯣꯏ ꯀꯧꯔꯒ ꯑꯩꯅ ꯂꯥꯎ ꯈꯣꯡ ꯇꯧꯕꯗꯒꯤ ꯃꯣꯏ ꯑꯅꯤꯅ ꯄꯥꯏꯔꯒ ꯁꯨꯃꯥꯏꯅ ꯇꯧꯋꯤ꯫ ꯑꯗꯨꯅ ꯌꯥꯝꯅ ꯍꯥꯏꯗꯤ ꯅꯨꯡꯉꯥꯏꯇꯕꯒꯤ ꯅꯨꯡꯉꯥꯏꯇꯕ ꯉꯥꯛꯇ꯫ ꯑꯗꯨꯒꯩꯗꯤ ꯈꯨꯁꯦ ꯃꯁꯤ ꯇꯥꯡꯉꯤ, ꯑꯗꯨꯒ ꯃꯁꯤ ꯑꯩꯈꯣꯏꯒꯤ ꯆꯍꯤꯁꯦ ꯃꯣꯏꯅ 5 ꯌꯔꯁꯔ ꯀꯌꯥꯅꯣ ꯋꯥꯔꯦꯟꯇꯤ ꯄꯤꯔꯝꯕꯅꯤ, 3 ꯌꯔꯁꯔ ꯀꯌꯥꯅꯣ, 3 ꯌꯔꯁꯀꯨꯝꯕꯅꯤ꯫ ꯆꯍꯤ 4 ꯂꯥꯜꯂꯦ꯫ ꯑꯗꯣ ꯍꯧꯖꯤꯛ ꯋꯥꯔꯦꯟꯇꯤꯁꯨ ꯂꯥꯜꯂꯦ꯫ ꯑꯗꯨꯒ ꯑꯩꯅ ꯑꯗꯨꯝ ꯍꯪꯕꯗ ꯐꯖꯅ ꯁꯤꯖꯤꯟꯅꯔꯗꯤ 6-7ꯃꯨꯛ ꯆꯠꯀꯅꯤ꯫ 6-7ꯇ ꯍꯦꯛ ꯌꯥꯔꯅꯨ, ꯑꯗꯨ ꯑꯃꯨꯛ ꯂꯩꯕ ꯍꯥꯏꯁꯦ ꯑꯩ ꯐꯠ ꯂꯥꯎꯅꯗꯤ ꯑꯗꯨ ꯂꯩ ꯉꯝꯃꯣꯏꯀꯣ꯫ ꯑꯩ ꯑꯗꯨ ꯁꯨꯝ ꯇꯥꯡꯉꯤ ꯍꯥꯏꯇꯥꯔꯦ, 3.5ꯒꯨꯝꯕ ꯇꯥꯏ꯫ ꯑꯗꯨꯗꯨꯅ ꯑꯗꯨ ꯁꯤꯟꯒꯅꯤ, ꯈꯣꯡꯄꯥꯛꯁꯨ ꯑꯃꯨꯛ ꯁꯤꯜꯂꯛꯀꯅꯤ, ꯈꯣꯡꯄꯥꯛꯁꯨ ꯇꯥꯡꯉꯦ, 1.5, 2 ꯑꯗꯨꯃꯥꯏꯅ ꯄꯤ ꯍꯥꯏ꯫ ꯑꯗꯨꯅ ꯃꯌꯥꯝ, ꯑꯩꯒꯤ ꯁꯣꯀꯦꯠ, ꯑꯩꯒꯤ ꯎꯞꯄꯤꯕ ꯔꯕꯔ, ꯑꯩꯒꯤ ꯄꯨꯟꯁꯤꯁꯦ ꯑꯩꯅ ꯈꯜꯂꯤꯁꯦ ꯍꯤꯡꯗꯤ ꯍꯤꯡꯍꯧꯔꯦ, ꯑꯗꯨꯒ ꯑꯦꯝꯄꯨꯇꯤ ꯅꯥꯎ ꯑꯣꯏꯍꯧꯔꯦ꯫ ꯑꯗꯨꯕꯨ ꯍꯤꯞꯄꯒ ꯉꯥꯏꯍꯥꯛꯇꯪ ꯈꯟꯕꯗꯗꯅꯦ, ꯑꯁ, ꯀꯣꯛꯀꯁꯦ ꯆꯥꯛꯄ ꯌꯥꯝ ꯌꯥꯎꯖꯥꯠꯅꯤ꯫ ꯑꯗꯨꯅ ꯈꯪꯉꯤ ꯃꯌꯥꯝꯁꯨ ꯍꯥꯏ, ꯅꯉꯣꯟꯗ ꯍꯦꯟꯅ ꯑꯋꯥꯕ ꯃꯌꯥꯝ ꯂꯩ꯫ ꯕꯠ ꯑꯩꯗꯤ ꯄꯣꯛꯄꯗꯒꯤ ꯑꯋꯥꯕꯗꯣ ꯐꯪꯉ ꯂꯥꯛꯇꯕꯅꯤꯅ, ꯊꯥꯡꯉꯩꯊꯛꯇ ꯑꯩꯕꯨ ꯃꯥꯅ ꯃꯍꯥꯎ ꯂꯣꯏ ꯈꯪꯍꯜꯂꯝꯃꯒ ꯆꯠꯈꯤꯕꯅꯤꯅ, ꯑꯗꯨꯅ ꯑꯩꯅ ꯂꯈꯥ ꯀꯥꯎꯊꯣꯛꯑꯦ ꯍꯥꯏꯁꯨ ꯃꯔꯛ ꯃꯔꯛꯇꯗꯤ ꯑꯁꯤꯒꯨꯝꯕ ꯃꯇꯥꯡ ꯌꯥꯎꯔꯛꯏ ꯍꯥꯏꯕꯗ ꯄꯦꯟꯗꯦ, ꯌꯥꯝ ꯄꯦꯟꯗꯦ꯫ ꯑꯗꯨꯅ ꯕꯕꯥꯁꯨ ꯑꯍꯟ ꯑꯣꯏꯁꯤꯜꯂꯦꯀꯣ, ꯑꯗꯨꯒ ꯑꯩꯅ ꯍꯥꯏꯗꯤ ꯅꯣꯡ ꯐꯥꯗꯣꯛ, ꯍꯥꯏꯗꯤ ꯕꯕꯥꯅꯗꯤ ꯑꯩꯉꯣꯟꯗ ꯄꯥꯈꯣꯟꯁꯦ ꯁꯤꯍꯟꯅꯤꯡꯗꯦꯕ, "ꯅꯪ ꯑꯗꯨꯝ ꯀꯩꯒꯤ ꯀꯨꯝꯍꯩꯅꯣ ꯍꯥꯏꯔꯛꯑ ꯂꯣꯏꯔꯦ" ꯍꯥꯏꯅ꯫ ꯑꯗꯣ ꯑꯩꯅꯗꯤ ꯌꯥꯝ ꯍꯥꯏꯖꯅꯤꯡꯗꯦꯕ, ꯑꯍꯟ ꯑꯣꯏꯔꯒ ꯑꯩꯅ ꯑꯗꯨꯝ ꯄꯥꯈꯣꯟ ꯁꯤ ꯂꯩꯕꯗꯣ, ꯑꯩ ꯃꯤꯉꯣꯟꯗ ꯄꯥꯈꯣꯟ ꯌꯥꯝ ꯁꯤꯕꯗꯣ ꯌꯥꯝ ꯇꯜꯂꯦ, ꯌꯥꯝ ꯅꯨꯡꯉꯥꯏꯇꯦꯕꯀꯣ꯫ ꯑꯗꯨꯅ ꯇꯁꯦꯡꯅ ꯍꯥꯏꯔꯕꯗ ꯑꯩꯗꯤ ꯄꯨꯔꯥ ꯂꯛꯀꯤꯅꯤ ꯍꯥꯏꯇꯥꯔꯦ, ꯑꯩꯒꯤ ꯃꯃꯥ ꯕꯕꯥ ꯁꯨꯃꯥꯏꯅ ꯐꯪꯕꯁꯦ꯫ ꯕꯕꯥꯅ ꯁꯨꯃꯥꯏꯅ ꯑꯍꯟ ꯑꯣꯏꯔꯁꯨ ꯑꯩꯉꯣꯟꯗ ꯍꯥꯏꯍꯟꯗꯕ, ꯑꯩ ꯍꯥꯏꯗꯕꯗ ꯌꯥꯗꯕ, ꯑꯗꯨꯅ ꯑꯩꯁꯨ ꯀꯣꯏꯍꯟꯗꯕꯤꯗ ꯑꯩꯉꯣꯟꯗ ꯍꯥꯏꯔꯒ ꯕꯕꯥꯅ ꯑꯩꯒꯤꯗꯃꯛꯇ ꯄꯪꯄꯤꯗ ꯄꯤꯁꯤꯜꯂꯛꯄ ꯄꯨꯔꯛꯄ꯫ ꯐꯃꯨꯡꯗꯒꯤꯅꯦ ꯑꯩ ꯅꯣꯡꯃꯗ ꯁꯨꯡꯂꯦꯡ ꯂꯦꯡꯗꯁꯨ ꯂꯦꯡꯍꯟꯗꯦ꯫ ꯑꯁꯨꯛꯀꯤ ꯃꯇꯤꯛ ꯃꯆꯥ ꯍꯥꯏꯁꯦ ꯃꯄꯥ ꯃꯃꯥꯅ ꯅꯨꯡꯁꯤꯔꯁꯦꯀꯣ꯫ ꯑꯗꯨꯒ ꯃꯃꯥꯁꯦ ꯃꯈꯣꯡꯗꯣ ꯍꯧꯖꯤꯛ ꯈꯤꯇꯪ ꯌꯩꯁꯤꯟꯈꯤꯕꯩ ꯅꯤꯡꯗ ꯅꯥꯔꯦ꯫ ꯑꯗꯨꯒ ꯈꯨꯠꯇꯨꯁꯨ ꯃꯃꯥꯒꯤꯗꯤ ꯁꯤ ꯁꯣꯜꯖꯔꯁꯦ ꯅꯥꯟꯊꯣꯛꯃꯜꯂꯦ, ꯅꯥꯟꯊꯣꯛꯃꯜꯂꯦ, ꯅꯥꯟꯊꯣꯛꯃꯜꯂꯦ ꯍꯥꯏꯅ ꯗꯣꯛꯇꯔꯗ ꯍꯦꯛꯇ ꯄꯨꯅꯤ ꯑꯩꯈꯣꯏꯅ ꯍꯥꯟꯅ, ꯑꯗꯨꯒ ꯍꯥꯞꯆꯤꯟꯒꯅꯤꯕꯀꯣ꯫ ꯑꯗꯨꯅ ꯃꯁꯤꯗꯩꯁꯤꯒ ꯀ꯭ꯂꯤꯞ ꯑꯍꯨꯝ ꯃꯔꯤ ꯐꯥꯈꯤꯕꯀꯣ, ꯒꯨꯍꯥꯇꯤꯗ ꯗꯥꯎꯟ ꯇꯥꯎꯟꯗ꯫ ꯑꯗꯨ ꯀ꯭ꯂꯤꯞꯇꯣ ꯐꯥꯈꯤꯕꯗ ꯃꯃꯥꯏ ꯈꯨꯠꯁꯦ ꯁꯨꯃꯥꯏꯅ ꯈꯤꯇꯪꯈꯛ ꯀꯣꯟꯕ ꯑꯗꯨꯃꯥꯏꯅ ꯑꯣꯏꯈ꯭ꯔꯦꯕ, ꯌꯥꯝ ꯅꯨꯡꯉꯥꯏꯇꯦꯕꯀꯣ, ꯆꯤꯡꯂꯤ ꯅꯥꯔꯚꯇꯣ꯫ ꯑꯗꯣ ꯅꯥꯕꯗꯤ ꯑꯗꯨꯝ ꯅꯥꯟꯊꯣꯛꯄꯗꯤ ꯅꯥꯟꯊꯣꯛꯇ꯭ꯔꯦꯕ, ꯌꯥꯝ ꯅꯥꯒꯜꯂꯦ ꯍꯥꯏꯕ ꯁꯤ ꯐꯥꯈꯤꯕꯗꯣ꯫ ꯑꯗꯣ ꯑꯩꯅ ꯁꯤꯁꯦ ꯇꯤꯡꯊꯣꯛꯑꯣ ꯍꯥꯏ ꯀꯥꯟꯗ ꯁꯨꯝ ꯇꯤꯡꯊꯣꯛꯑꯀꯥꯟꯗꯕꯨꯗꯤ ꯉꯥꯏꯍꯥꯛꯇꯪ ꯂꯩꯒꯅꯦꯕꯀꯣ, ꯑꯗꯨꯒ ꯃꯣꯏꯅ ꯍꯥꯞꯈꯤꯕ ꯁꯣꯏꯈꯤꯕ꯭ꯔꯥ ꯈꯪꯗꯦ, ꯅꯥꯔꯚꯇꯨꯅ ꯑꯃꯨꯛꯀ ꯁꯨꯃꯥꯏꯅ ꯑꯃꯨꯛꯀ ꯈꯔ ꯂꯥꯛꯀꯅꯦꯕ꯫ ꯑꯗꯨꯅ ꯌꯦꯠꯁꯤꯅ ꯈꯤꯇꯪꯈꯛ ꯊꯕꯛ ꯇꯧꯖꯕ ꯉꯝꯃꯝꯕꯗꯣ ꯑꯃꯨꯛꯀ ꯉꯔꯥꯡ ꯅꯍꯥꯟ ꯇꯨꯁꯤꯟꯕꯗꯒꯤ ꯉꯝꯗ꯭ꯔꯦ꯫ ꯑꯗꯨꯅ ꯃꯥꯅ ꯍꯥꯏꯗꯤ ꯐꯖꯅ ꯑꯝꯇꯪ ꯈꯣꯡ ꯆꯠꯄꯗ ꯈꯞꯄꯤꯁꯦ ꯁꯤꯡꯂꯤ ꯅꯥꯎꯔꯤꯗꯣ, ꯑꯗꯨꯒꯤ ꯃꯇꯥꯡꯗ ꯑꯩꯅ ꯑꯩꯈꯣꯏ ꯖꯅꯋꯥꯔꯤ ꯅꯠꯇ꯭ꯔꯒ ꯐꯦꯕꯋꯥꯔꯤꯒꯨꯝꯕꯗ ꯆꯠꯂꯒ ꯃꯥꯒꯤ ꯇ꯭ꯔꯤꯠꯃꯦꯟ ꯑꯃꯨꯛꯀ ꯑꯦꯄꯣꯂꯣꯗ ꯑꯦꯗꯃꯤꯠ ꯇꯧꯔꯒ ꯑꯗꯨꯃꯥꯏꯅ ꯄ꯭ꯂꯥꯟ ꯑꯃ ꯇꯧꯔꯤ꯫ ꯑꯗꯨꯒꯤ ꯃꯊꯛꯇ ꯑꯩꯒꯤ ꯈꯣꯡꯗꯨꯁꯨ ꯑꯃꯨꯛꯀ ꯁꯦꯝꯕ ꯆꯠꯀꯗꯕꯅꯤꯗꯣ, ꯑꯗꯨꯃꯥꯏꯅ ꯄ꯭ꯂꯥꯟꯁꯦ꯫ ꯑꯗꯨꯅ ꯑꯩꯁꯨ ꯄꯨꯛꯅꯤꯡꯗ ꯅꯨꯡꯁꯤꯔꯛꯄ ꯑꯩꯒꯤ ꯈꯣꯡꯗꯣ, ꯃꯥꯏ ꯃꯒꯨꯟꯁꯦ ꯌꯥꯝ ꯌꯥꯎꯏꯀꯣ ꯍꯥꯏꯕꯗꯣ ꯑꯩꯅ ꯈꯟꯕꯗꯀꯣ ꯃꯝꯕꯖꯥꯠꯅꯤ꯫ ꯑꯗꯨꯅ ꯆꯨꯝꯃꯤ, ꯃꯌꯥꯝꯅ ꯑꯩꯉꯣꯟꯗ ꯊꯧꯅꯥ ꯄꯤꯒꯅꯤ꯫ ꯑꯗꯣ ꯃꯌꯥꯝ ꯑꯩꯉꯣꯟꯗꯒꯤꯁꯨ ꯑꯋꯥꯕ ꯃꯌꯥꯝ ꯂꯩ ꯈꯪꯉꯤ꯫ ꯑꯗꯣ ꯑꯩꯒꯤ ꯑꯋꯥꯕꯁꯤꯅꯀꯣ ꯑꯩꯅ ꯅꯨꯡꯉꯥꯏꯔꯒ ꯂꯥꯛꯄꯅꯤꯅ, ꯈꯪꯁꯣꯛ ꯁꯣꯛꯈꯤꯕꯅꯤꯅ ꯑꯩ ꯉꯥꯎꯆꯠꯅꯩ꯫ ꯑꯗꯨꯅ ꯍꯥꯏꯗꯤ ꯆꯍꯤ 3-4 ꯐꯥꯔꯦ, ꯀꯩꯁꯨ ꯀꯨꯏꯕ ꯅꯠꯇꯕꯗꯧꯅ ꯇꯧꯋꯦ꯫ ꯑꯗꯨꯒ ꯋꯥꯈꯜꯁꯦ ꯍꯥꯏꯗꯤ ꯌꯥꯝ ꯅꯨꯡꯉꯥꯏꯔꯛꯇꯕ ꯌꯥꯎꯋꯦ꯫ ꯑꯗꯨꯒ ꯃꯔꯛ ꯃꯔꯛꯇ ꯌꯥꯝ ꯋꯥꯔꯛꯄꯁꯨ ꯌꯥꯎꯋꯦ ꯍꯥꯏꯇꯥꯔꯦ꯫ ꯑꯗꯣ ꯑꯩꯉꯣꯟꯗ ꯋꯦꯗꯔ ꯀ꯭ꯂꯥꯏꯃꯦꯠ ꯆꯥꯕ ꯆꯥꯗꯕꯗꯤ ꯈꯪꯗꯦ, ꯃꯔꯛ ꯃꯔꯛꯇ ꯑꯩꯈꯣꯏꯒꯤ ꯈꯣꯡꯁꯦ, ꯑꯩꯈꯣꯏꯒꯤ ꯈꯣꯡꯄꯥꯛꯇꯣ, ꯈꯣꯡꯁꯤꯗꯤ ꯌꯥꯎꯔꯒꯅꯦ, ꯈꯣꯡꯄꯥꯛꯇꯅꯦ ꯊꯥꯡꯅ ꯊꯤꯜꯂꯒ ꯂꯦꯡꯁꯤꯟꯕ ꯇꯧꯅꯅꯦ, ꯑꯗꯨꯃꯥꯏꯅ ꯇꯧꯔꯛꯄ ꯌꯥꯎꯔꯛꯄ ꯌꯥꯎꯋꯦꯕꯀꯣ꯫ ꯑꯗꯨꯗꯣ ꯉꯥꯏꯍꯥꯛꯀꯤ ꯇꯧꯔꯗꯤ ꯈꯥꯡꯗꯣꯛꯑꯦꯕꯀꯣ꯫ ꯑꯇꯣꯞꯄꯩꯗꯤ ꯈꯪꯗꯦꯀꯣ, ꯑꯩ ꯃꯇꯥꯡꯗꯅꯦ꯫ ꯑꯁ, ꯑꯌꯨꯛ ꯅꯨꯡꯗꯥꯡꯗꯩꯅꯅꯦ ꯑꯌꯨꯛ ꯐꯥꯎꯕ ꯇꯧꯕ ꯌꯥꯎꯋꯦ꯫ ꯑꯗꯣ ꯚꯤꯗꯤꯑꯣꯁꯤꯗꯩꯗꯤ ꯈꯪꯉꯅꯤ, ꯌꯨꯝꯒꯤ ꯃꯤꯗ ꯍꯥꯏꯗꯦꯕ ꯍꯦꯛꯇ, ꯃꯃꯥ ꯕꯕꯥ ꯑꯩꯈꯣꯏꯗ ꯍꯥꯏꯗꯦꯕ꯫ ꯑꯩ ꯑꯗꯨꯝ ꯐꯃꯨꯡꯗ ꯈꯞꯄꯒ ꯑꯣꯏꯔꯁꯨ, ꯂꯦꯡꯉꯒ ꯑꯣꯏꯔꯁꯨ ꯑꯗꯨꯝ ꯈꯥꯡꯉ ꯂꯩꯊꯣꯛꯑꯦꯕ꯫ ꯑꯩꯁꯦ ꯈꯥꯡꯕ ꯈꯔ ꯀꯜꯂꯦ꯫ ꯑꯗꯣ ꯏꯁꯣꯔꯅ ꯁꯤ ꯄꯤꯕꯤꯔꯛꯄꯅꯦ ꯈꯜꯂꯦ꯫ ꯑꯗꯨꯃꯥꯏꯅ ꯑꯗꯨꯝ ꯑꯩ ꯅꯣꯡꯉꯥꯟ ꯐꯥꯎ ꯑꯗꯨꯝ ꯈꯥꯡꯊꯣꯛꯑꯦ꯫ ꯑꯗꯨꯒ ꯃꯊꯪ ꯅꯨꯃꯤꯠꯇꯩ ꯈꯔ ꯐꯔꯗꯤ ꯅꯨꯡꯉꯥꯏ, ꯅꯠꯇ꯭ꯔꯗꯤ ꯀꯤ ꯂꯩꯅꯦꯕꯀꯣ꯫ ꯉꯥꯏꯍꯥꯛꯇꯪ ꯐꯈ꯭ꯔꯦꯅ, ꯐꯈ꯭ꯔꯦꯅ ꯕ꯭ꯔꯦꯟꯁꯤꯅꯀꯣ, ꯑꯁ, ꯐꯔ ꯃꯥꯜꯂꯦ, ꯐꯔ ꯃꯥꯜꯂꯦ꯫ ꯉꯥꯏꯍꯥꯛ ꯂꯦꯡꯕ ꯆꯠ ꯂꯥꯎ ꯂꯦꯡꯉꯛꯄꯗ ꯃꯤꯁꯦ ꯄꯥꯏꯈꯠꯀꯦ ꯇꯧꯕꯖꯥꯠꯅꯤ꯫ ꯑꯗꯨꯅ ꯌꯥꯝ ꯋꯥꯕ ꯃꯇꯥꯡꯁꯨ ꯌꯥꯎꯋꯦ ꯀꯛꯈ꯭ꯔ ꯃꯇꯨꯡꯗꯁꯨ꯫ ꯑꯗꯨꯁꯤꯡꯗꯣ ꯑꯩ ꯍꯥꯏꯗ ꯅꯠꯇ꯭ꯔꯗꯤ, ꯑꯩꯅ ꯑꯗꯨ ꯍꯥꯏꯈ꯭ꯔꯗꯤ ꯃꯃꯥ ꯕꯕꯥꯅ ꯀꯩꯗꯧꯗꯣꯏꯅꯣ? ꯇꯦꯟꯁꯟꯗ ꯑꯗꯨꯝ ꯇꯨꯝꯕ ꯌꯥꯔꯔꯣꯏ ꯃꯣꯏꯁꯨ꯫ ꯃꯣꯏꯅ ꯇꯧꯒꯗꯕ ꯀꯔꯤꯝ ꯂꯩꯇꯦ꯫ ꯗꯥꯛꯇꯔ ꯆꯠꯂꯒꯁꯨ ꯁꯤꯒꯤ ꯃꯔꯝꯗ ꯇꯧꯒꯗꯕ ꯀꯔꯤꯝ ꯂꯩꯇꯦ꯫ ꯌꯦꯇꯨꯝ ꯈꯔ ꯊꯤꯟꯒꯦ ꯑꯗꯨꯗ ꯑꯗꯨꯃꯥꯏꯅ꯫ ꯑꯗꯨꯅ ꯈꯥꯡꯕꯅ ꯐꯔꯦ, ꯁꯤꯗꯤ ꯑꯩꯒꯤ ꯂꯥꯏꯕꯛꯇ ꯂꯩꯔꯦ꯫ ꯑꯗꯨꯅ ꯃꯌꯥꯝ, ꯑꯦꯝꯄꯦꯊꯤ ꯅꯥꯎꯒꯤ ꯄꯨꯟꯁꯤꯒꯤ ꯑꯋꯥꯕꯁꯤꯗꯤꯀꯣ, ꯃꯌꯥꯝ ꯄꯨꯝꯅꯃꯛꯀꯤ ꯂꯩꯔꯝꯒꯅꯤꯀꯣ꯫ ꯕꯠ ꯑꯩꯒꯤ ꯑꯣꯏꯅ ꯑꯩ ꯈꯥꯡꯉꯅꯤ, ꯑꯗꯨꯕꯨ ꯈꯜꯂꯗꯤ ꯃꯝꯃꯦ꯫ ꯍꯤꯡꯕꯨꯗꯤ ꯍꯤꯡꯍꯜꯍꯧꯔꯦ, ꯑꯗꯨꯒ ꯄꯩꯁꯥꯒꯤ ꯂꯝꯕꯤꯗꯤ ꯐꯖꯅ ꯊꯝꯕꯤꯔꯝꯃꯦ ꯍꯥꯏꯇꯥꯔꯦ꯫ ꯁꯦꯟ ꯆꯪꯕ ꯉꯥꯛꯇꯅꯤ ꯃꯌꯥꯝ, ꯁꯦꯟ ꯆꯪꯕ ꯉꯥꯛꯇ ꯑꯩ ꯄꯨꯟꯁꯤꯁꯦ꯫ ꯑꯗꯨꯅ ꯈꯪꯗꯦ, ꯍꯥꯏꯐꯝ ꯆꯥꯐꯝ ꯈꯪꯗꯦ ꯉꯁꯤꯗꯤ꯫ ꯑꯗꯨꯅ ꯑꯗꯨꯝ ꯑꯩꯁꯨ ꯀꯅꯥꯗ ꯁꯤꯌꯥꯔ ꯇꯧꯅꯤ? ꯃꯌꯥꯝꯅ ꯑꯩꯒꯤ ꯚꯤꯗꯤꯑꯣꯗꯣ ꯌꯦꯡꯉꯒ ꯀꯃꯦꯟ ꯇꯧꯔꯛꯄꯅꯤꯅ ꯑꯩꯁꯨ ꯃꯌꯥꯝꯗ ꯑꯩꯒꯤ ꯄꯨꯛꯆꯦꯜꯗ ꯂꯩꯕ, ꯑꯩꯅ ꯀꯩꯗꯧꯕꯩ ꯅꯨꯡꯉꯥꯏꯇꯕ ꯐꯠ ꯂꯥꯎ ꯐꯥꯎꯔꯤꯅꯣ, ꯄꯨꯛꯅꯤꯡ ꯊꯧꯅꯥ ꯂꯩꯈ꯭ꯔꯕ ꯑꯦꯝꯄꯦꯊꯤ ꯅꯥꯎ ꯍꯥꯏꯅ, ꯏꯆꯥ ꯑꯗꯨ ꯍꯥꯏꯅ ꯅꯈꯣꯏꯅ ꯑꯗꯨꯃꯥꯏꯅ ꯑꯩꯉꯣꯟꯗ ꯊꯧꯅꯥ ꯐꯪꯉꯤ ꯍꯥꯏꯕꯗꯣ ꯌꯥꯝ ꯍꯔꯥꯎꯋꯦꯕꯀꯣ꯫ ꯑꯗꯣ ꯑꯩꯁꯨ ꯃꯤꯅꯤꯅ ꯅꯨꯡꯉꯥꯏꯔꯛꯇꯕ ꯌꯥꯝ ꯌꯥꯎꯋꯦ, ꯂꯣꯏꯕ ꯅꯥꯏꯗꯦ꯫ ꯑꯗꯨꯅ ꯑꯩ ꯀꯅꯥꯗ ꯁꯤꯌꯥꯔ ꯇꯧꯒꯅꯤ ꯃꯌꯥꯝ? ꯑꯩꯅ ꯅꯨꯡꯁꯤꯗꯅ ꯅꯣꯏꯁꯦ, ꯅꯣꯠ ꯑꯣꯟꯂꯤ ꯁꯕꯁꯀ꯭ꯔꯥꯏꯕꯔ, ꯏꯃꯥ ꯏꯆꯤꯜ ꯏꯅꯥꯎꯁꯤꯡ, ꯍꯥꯏꯗꯤ ꯂꯣꯏꯅꯃꯛ ꯁꯨꯅꯕꯅꯤꯅ ꯍꯥꯏꯁꯦꯀꯣ, ꯑꯩꯒꯤ ꯐꯦꯃꯤꯂꯤ ꯃꯦꯝꯕꯔꯈꯩ, ꯏꯆꯟ ꯏꯆꯦꯗꯒꯤ ꯀꯩꯗꯒꯤ, ꯏꯌꯥꯝꯕꯁꯤꯡꯗꯒꯤ, ꯏꯅꯥꯎꯁꯤꯡꯗꯒꯤ, ꯀꯀꯥ ꯕꯕꯥꯗꯒꯤ, ꯏꯃꯥꯁꯤꯡꯗꯒꯤ, ꯂꯣꯏꯅꯃꯛꯇꯅꯤꯅ ꯍꯥꯏꯔꯤꯁꯦ꯫ ꯅꯣꯏꯗ ꯄꯥꯎꯁꯦ ꯈꯔ ꯇꯝꯃꯒꯗꯤ ꯑꯩꯁꯨ ꯌꯥꯡꯖꯩꯕꯀꯣ꯫ ꯑꯗꯨꯅ ꯑꯩ ꯀꯩꯁꯨ ꯅꯨꯡꯉꯥꯏꯕ ꯅꯠꯇꯦ, ꯑꯗꯨꯕꯨ ꯍꯤꯡꯉꯤ ꯉꯁꯤꯁꯨ ꯏꯃꯥ ꯏꯄꯥ ꯏꯆꯤꯜ ꯏꯅꯥꯎꯒꯤ, ꯑꯗꯨꯒ ꯅꯈꯣꯏ ꯃꯌꯥꯝꯒꯤ ꯈꯜꯂꯒ꯫ ꯕꯠ ꯑꯩꯁꯨ ꯃꯤꯅꯤꯅ ꯀꯣꯛꯁꯦ ꯌꯥꯔꯛꯇꯕ ꯌꯥꯝ ꯌꯥꯎꯋꯦ, ꯋꯥꯈꯜ ꯌꯥꯝ ꯅꯨꯡꯉꯥꯏꯔꯛꯇꯕꯒ ꯌꯥꯎꯋꯦ꯫ ꯍꯥꯏꯗꯤ ꯏꯃꯥꯟꯅꯕꯁꯤꯡꯅ ꯆꯠꯄ ꯎꯔꯛꯄ ꯀꯥꯟꯗ, ꯑꯗꯨꯒ ꯑꯩ ꯍꯥꯏꯗꯤ ꯈꯪꯗꯦ, ꯑꯩꯅ ꯐꯠ ꯂꯥꯎꯅ ꯃꯣꯏꯗꯧꯅ ꯊꯣꯛꯄ ꯉꯝꯗꯕ, ꯑꯗꯨꯒ ꯍꯧꯖꯤꯛꯅ ꯑꯃꯨꯛ ꯎꯞꯊꯣꯛ ꯎꯞꯁꯤꯟ ꯑꯗꯨ ꯑꯗꯥ, ꯑꯁ ꯈꯪꯗꯦꯗ꯫ ꯑꯩ ꯑꯗꯨꯅ ꯑꯅꯝꯕ ꯁꯨꯃꯥꯏꯅ ꯂꯩꯕꯅ ꯅꯨꯡꯉꯥꯏꯅꯅꯦ, ꯑꯩ ꯁꯨꯃꯥꯏꯅ ꯑꯅꯝꯕ ꯂꯩꯕꯅꯦ꯫ ꯑꯗꯨꯅ ꯑꯩ ꯃꯅꯤꯄꯨꯔ ꯆꯠꯄ ꯀꯥꯟꯗꯁꯨ ꯌꯥꯝ ꯀꯝꯐꯣꯔꯠ ꯑꯣꯏꯔꯒꯗꯤ ꯑꯩ ꯎꯞꯇꯅꯈꯩ ꯊꯣꯛꯄ ꯀꯣꯡꯒꯥꯏ ꯌꯥꯎꯕꯅꯦ꯫ ꯑꯩꯒꯤ ꯅꯨꯡꯁꯤꯔꯕ ꯁꯕꯁꯀ꯭ꯔꯥꯏꯕꯔ ꯃꯌꯥꯝ ꯊꯦꯡꯅꯕ ꯌꯥꯎꯔꯒꯗꯤ ꯎꯒꯅꯤ꯫ ꯁꯤꯅ ꯌꯥꯝ ꯊꯤꯅ ꯅꯨꯡꯉꯥꯏꯌꯦꯅꯀꯣ꯫ ꯑꯗꯨꯅ ꯍꯛꯆꯥꯡꯒꯤ ꯚꯦꯂꯨꯁꯦ ꯃꯁꯤ ꯈ꯭ꯋꯥꯏ ꯇꯥꯡꯉꯕꯅꯤ꯫ ꯑꯗꯨꯅ ꯑꯇꯩ ꯀꯔꯤꯝ ꯈꯟꯕꯤꯒꯅꯨ ꯃꯌꯥꯝ꯫ ꯃꯌꯥꯝꯅ ꯂꯩꯔꯤꯕ ꯍꯧꯖꯤꯛꯀꯤ ꯐꯤꯕꯝꯁꯦ ꯐꯖꯔꯦ ꯍꯥꯏꯅꯁꯨ ꯄꯣꯡꯊꯣꯛꯄꯤꯒꯅꯨ꯫ ꯊꯤꯕ ꯐꯖꯕ ꯀꯔꯤꯝꯇ ꯅꯠꯇꯦ꯫ ꯑꯩꯈꯣꯏꯒꯤ ꯁꯝꯅ ꯍꯥꯏꯔꯕꯗ ꯂꯩꯁꯦ ꯃꯌꯥꯝ ꯃꯈꯜ ꯌꯥꯝꯗ꯭ꯔꯥꯅꯦ? ꯊꯝꯕꯥꯜꯁꯨ ꯐꯖꯩ, ꯑꯗꯨꯒ ꯔꯣꯁꯁꯨ ꯐꯖꯩ, ꯑꯗꯨꯒ ꯑꯩꯈꯣꯏꯒꯤ ꯀꯩꯅꯣ ꯁꯟꯐ꯭ꯂꯥꯋꯔꯁꯨ ꯐꯖꯩ, ꯃꯈꯟ ꯃꯈꯟ ꯂꯩꯁꯦ ꯂꯣꯏ ꯐꯖꯩꯗꯅꯀꯣ꯫ ꯑꯗꯣ ꯊꯝꯕꯥꯜ ꯈꯛꯇꯅ ꯈ꯭ꯋꯥꯏ ꯐꯖꯩ ꯍꯥꯏꯕ ꯌꯥꯗꯦꯀꯣ, ꯃꯥ ꯃꯁꯥꯒꯤ ꯃꯐꯝꯗꯅꯤ꯫ ꯑꯗꯨꯒ ꯔꯣꯁ ꯈꯛꯇꯅꯁꯨ ꯐꯖꯩ ꯍꯥꯏꯕ ꯌꯥꯗꯦ꯫ ꯑꯗꯨꯃꯥꯏꯅ ꯁꯅꯥꯔꯩꯗꯩ ꯀꯩꯗꯩ ꯂꯣꯏꯅꯃꯛꯁꯦ ꯃꯈꯟ ꯃꯈꯟ ꯃꯁꯥ ꯃꯁꯥꯒꯤ ꯐꯖꯕ ꯑꯃꯃꯝꯅꯤ꯫ ꯑꯗꯨꯅ ꯃꯤꯠꯌꯦꯡꯒꯤ ꯋꯥꯔꯤꯅꯤ ꯁꯤꯗꯩꯁꯤꯒ꯫ ꯃꯥꯅ ꯁꯤ ꯂꯩꯁꯤꯅ ꯈ꯭ꯋꯥꯏ ꯐꯖꯩ, ꯃꯥꯅ ꯈ꯭ꯋꯥꯏ ꯐꯖꯩ ꯍꯥꯏꯅ ꯍꯥꯏꯕ ꯌꯥꯗꯦ꯫ ꯕꯠ ꯈ꯭ꯋꯥꯏ ꯅꯨꯡꯁꯤꯒꯗꯕꯗꯤ ꯑꯩꯅ ꯍꯥꯏꯔꯛꯀꯗꯕ ꯃꯤꯀꯨꯞꯇꯤ, ꯑꯩꯁꯨ ꯏꯁꯥꯅ ꯏꯁꯥꯕꯨ ꯅꯨꯡꯁꯤꯕꯒꯤ ꯉꯁꯤ ꯍꯤꯡꯉꯤꯅꯤ꯫ ꯑꯩ ꯈꯜꯂꯤꯀꯣ, ꯑꯩꯅ ꯉꯁꯤ ꯐꯪꯉꯤꯕ ꯎꯟꯁꯥꯁꯦ, ꯑꯩꯅ ꯐꯪꯉꯤꯕ ꯉꯁꯤꯒꯤ ꯐꯤꯕꯝꯁꯦ, ꯁꯤ ꯀꯩꯁꯨ ꯁꯨꯃꯥꯏꯅ ꯂꯩꯔꯛꯇꯣꯏ ꯅꯠꯇꯦꯀꯣ꯫ ꯅꯣꯡꯃ ꯏꯃꯤꯠ ꯃꯃꯥꯡꯁꯤꯒ ꯄꯛ ꯈꯨꯏꯖꯤꯜꯂꯒ ꯑꯍꯟ ꯑꯣꯏꯔꯛꯏꯕꯗꯧꯅ ꯑꯣꯏꯗꯣꯏꯅꯤ꯫ ꯑꯗꯨꯒ ꯂꯣꯏꯅꯃꯛ ꯑꯩꯈꯣꯏꯁꯦ ꯃꯩ ꯊꯥꯔꯒ ꯆꯠꯈꯤꯗꯣꯏꯅꯤꯀꯣ, ꯊꯋꯥꯏꯁꯦ ꯊꯥꯗꯣꯛ꯫ ꯑꯗꯨꯅ ꯍꯤꯡꯉꯤꯕ ꯍꯧꯖꯤꯛ ꯍꯧꯖꯤꯛꯀꯤ ꯅꯍꯥ ꯑꯣꯏꯔꯤꯕ ꯈꯪꯗꯦ, ꯏꯃꯥꯁꯤꯡ ꯈꯪꯗꯦ, ꯑꯉꯥꯡꯁꯤꯡ ꯈꯪꯗꯦ, ꯅꯣꯏꯅ ꯑꯩꯒꯤ ꯍꯛꯆꯥꯡꯗꯣ ꯁꯤꯁꯦ ꯐꯪꯉꯤꯁꯦ, ꯏꯁꯥꯅ ꯏꯁꯥꯕꯨ ꯍꯥꯟꯅꯀꯣ, ꯑꯩ ꯁꯤ ꯐꯪꯉꯤꯁꯦ, ꯑꯩ ꯇꯁꯦꯡꯅ ꯍꯥꯏꯀꯥꯟꯗꯅꯦ, ꯑꯩ ꯍꯤꯡꯍꯧꯔꯦꯗꯅ, ꯅꯣꯏꯗꯤ, ꯅꯪꯗꯤ ꯀꯔꯤꯝꯇ ꯁꯣꯛꯍꯧꯗ꯭ꯔꯦꯀꯣ ꯍꯥꯏꯅ, ꯅꯣꯏꯁꯦ ꯅꯣꯡꯃ ꯊꯥꯗꯣꯛꯀꯅꯤ ꯈꯟꯕꯗ ꯅꯨꯡꯉꯥꯏꯇꯦ ꯍꯥꯏꯔꯒꯅꯦ, ꯑꯩꯅꯦ ꯅꯨꯡꯁꯤꯅ ꯆꯨꯞꯆꯩ ꯏꯁꯥꯅ ꯏꯁꯥꯕꯨ꯫ ꯑꯩꯁꯦ ꯌꯥꯝꯅ ꯏꯝꯄꯣꯔꯇꯦꯟꯅꯦꯀꯣ, ꯍꯤꯡꯍꯧꯕꯒꯤ ꯚꯦꯂꯨ ꯐꯪꯕ ꯍꯥꯏꯗꯣ꯫ ꯑꯗꯨꯅ ꯃꯌꯥꯝ ꯏꯁꯥꯅ ꯏꯁꯥꯕꯨ ꯂꯨꯅ ꯇꯧꯕꯤꯌꯨ, ꯅꯨꯡꯁꯤꯅꯁꯤ꯫ ꯍꯤꯡꯒꯗꯧ ꯄꯨꯟꯁꯤ ꯍꯥꯏꯁꯦ ꯀꯔꯝ ꯀꯥꯟꯗ ꯀꯔꯤ ꯑꯣꯏꯒꯅꯤ ꯇꯝ ꯉꯝꯗꯦ, ꯅꯠꯇ꯭ꯔꯥꯅꯦ? ꯑꯩ ꯚꯤꯗꯤꯑꯣ ꯍꯥꯞꯂꯦ, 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 ꯁꯠ ꯂꯥꯎꯅ ꯍꯥꯞꯈꯤꯗ꯭ꯔꯒ ꯀꯩꯅꯣꯝꯃ ꯑꯣꯏꯈ꯭ꯔꯗꯤ, ꯑꯗꯣ ꯑꯩꯅ ꯀꯩꯅꯣꯝꯃ ꯑꯣꯏꯈ꯭ꯔꯦ ꯍꯥꯏꯗꯤ ꯑꯩꯉꯣꯟꯗ ꯀꯅꯥ ꯀꯅꯥ ꯈ꯭ꯋꯥꯏ ꯌꯥꯝꯅ ꯃꯤꯁ ꯇꯧꯒꯅꯤ, ꯑꯗꯨ ꯀꯣꯃꯦꯟꯗ ꯍꯥꯏꯕꯤꯔꯝꯃꯨ꯫ ꯃꯁꯤꯅꯤ ꯃꯌꯥꯝ, ꯃꯁꯤ ꯑꯩ ꯉꯁꯤꯒꯤ ꯚꯤꯗꯤꯑꯣꯁꯤꯗꯤ ꯀꯩꯝꯇ ꯇꯣꯄꯤꯛꯇ ꯅꯠꯇꯦ꯫ ꯑꯦꯝꯄꯨꯇꯤ ꯅꯥꯎꯒꯤ ꯋꯥꯈꯜꯗꯁꯨ ꯑꯩꯁꯦ ꯀꯌꯥꯝ ꯔꯣꯕꯣꯠꯃꯛꯇꯤ ꯅꯠꯇꯦ, ꯃꯦꯆꯤꯟꯃꯛꯇꯤ ꯅꯠꯇꯦ, ꯃꯤꯅꯤ꯫ ꯑꯗꯨꯒ ꯑꯩꯁꯦ ꯄꯨꯛꯅꯤꯡ ꯅꯨꯡꯁꯤꯔꯛꯄ ꯌꯥꯝ ꯌꯥꯎꯏ꯫ ꯑꯩ ꯑꯋꯥꯕ ꯃꯌꯥꯝ ꯂꯩ, ꯑꯩꯁꯨ ꯈꯥꯡꯗꯅ ꯂꯩꯔꯤꯅꯤ, ꯃꯌꯥꯝꯒꯤꯁꯨ ꯂꯩꯔꯝꯒꯅꯤ꯫ ꯑꯗꯣ ꯁꯨꯃꯥꯏꯅ ꯁꯨꯝ ꯍꯤꯡꯃꯤꯟꯅꯁꯦ, ꯃꯌꯥꯝꯁꯨ ꯑꯩꯉꯣꯟꯗ ꯊꯧꯅꯥ ꯄꯤꯔꯦ, ꯑꯩꯁꯨ ꯃꯌꯥꯝꯕꯨ ꯊꯧꯅꯥ ꯄꯤꯒꯅꯤ꯫ ꯑꯗꯨꯒ ꯃꯊꯪ ꯃꯅꯤꯄꯨꯔ ꯂꯥꯛꯄꯗ ꯑꯃꯨꯛꯀ ꯊꯦꯡꯅꯔꯁꯦ ꯃꯌꯥꯝ ꯄꯨꯝꯅꯃꯛ꯫ ꯃꯁꯤ ꯈꯛꯇꯪ ꯍꯥꯏꯔꯒ ꯑꯩ ꯚꯤꯗꯤꯑꯣꯁꯦ ꯂꯣꯏꯁꯤꯟꯖꯔꯒꯦ ꯃꯌꯥꯝ꯫ ꯚꯤꯗꯤꯑꯣ ꯌꯦꯡꯕꯤꯕꯒꯤ, ꯃꯇꯝ ꯀꯨꯏ ꯐꯥꯎ ꯂꯩꯕꯤꯕꯒꯤꯗꯃꯛꯇꯅ thank you so much꯫ ꯃꯊꯪ ꯚꯤꯗꯤꯑꯣꯗ ꯑꯃꯨꯛ ꯊꯦꯡꯅꯔꯁꯤ꯫ ꯉꯁꯤꯒꯤꯗꯤ ꯑꯦꯝꯄꯨꯇꯤ ꯅꯥꯎ ꯕꯥꯏ ꯕꯥꯏ ꯂꯧꯖꯔꯒꯦ꯫ ꯃꯩꯇꯩꯅ ꯌꯥꯏꯐꯔꯦ ꯃꯌꯥꯝ꯫